ꯄ꯭ꯔꯤꯟꯁꯤꯄꯥꯜ ꯎꯅꯕꯤꯗꯨꯅ ꯑꯊꯨꯕ ꯃꯇꯝꯗ ꯔꯦꯖꯤꯁꯇ꯭ꯔꯦꯁꯟ ꯐꯤ ꯊꯤꯕꯤꯒꯗꯕꯅꯤ꯫ ꯑꯗꯨꯒ ꯄ꯭ꯔꯤ ꯕꯣꯔꯗ ꯀꯃꯟ ꯑꯦꯛꯖꯥꯝ ꯑꯁꯤ ꯌꯥꯎꯅꯅꯕꯒꯤꯗꯃꯛꯇ ꯁꯦꯝ ꯁꯥꯕꯤꯌꯨ ꯍꯥꯏꯕ ꯋꯥꯐꯝꯁꯤꯃ ꯑꯍꯥꯟꯕꯃꯛꯇ ꯊꯝꯖꯔꯤ꯫ ꯂꯣꯏꯅ ꯂꯣꯏꯅꯅ ꯍꯧꯖꯤꯛ ꯍꯧꯖꯤꯛ ꯒꯚꯔꯟꯃꯦꯟ ꯑꯣꯐ ꯃꯅꯤꯄꯨꯔꯅ SOP ꯉꯥꯛꯇꯨꯅ ꯁ꯭ꯀꯨꯜ ꯀꯥꯅꯅꯕꯒꯤ ꯍꯣꯠꯅꯕ ꯑꯁꯤꯗ All Manipur Recognised Private School Welfare Associationꯒꯤ ꯃꯥꯏꯀꯩꯗꯒꯤꯁꯨ ꯒꯚꯔꯟꯃꯦꯟꯕꯨ ꯍꯟꯅ ꯍꯟꯅ ꯊꯥꯒꯠꯆꯔꯤ꯫ ꯂꯣꯏꯅ ꯂꯣꯏꯅꯅ ꯑꯁꯤꯒꯨꯝꯂꯕ ꯒꯚꯔꯟꯃꯦꯟꯅ ꯄꯤꯔꯤꯕ ꯒꯥꯏꯗꯂꯥꯏꯟ ꯑꯁꯤ ꯉꯥꯛꯅ, SOP ꯉꯥꯛꯅ ꯃꯅꯤꯄꯨꯔꯗ ꯂꯩꯔꯤꯕ ꯁ꯭ꯀꯨꯜ ꯈꯨꯗꯤꯡꯃꯛꯅ ꯑꯊꯨꯕ ꯃꯇꯝꯗ ꯁ꯭ꯀꯨꯜꯗ ꯀꯣꯚꯤꯗ-19ꯒꯤ ꯄꯦꯟꯗꯥꯃꯤꯛ ꯑꯁꯤ ꯉꯥꯛꯅ ꯉꯥꯛꯅ ꯆꯠꯇꯨꯅ ꯑꯃꯗꯤ ꯍꯤꯗꯥꯛ ꯀꯥꯞꯊꯣꯛꯄꯤꯗꯨꯅ ꯁ꯭ꯀꯨꯜ ꯍꯥꯡꯗꯣꯛꯄꯤꯅꯅꯕꯁꯨ All Manipur Recognised Private School Welfare Associationꯒꯤ ꯃꯥꯏꯀꯩꯗꯒꯤ ꯃꯅꯤꯄꯨꯔꯒꯤ ꯃꯐꯝ ꯈꯨꯗꯤꯡꯃꯛꯇ ꯂꯩꯔꯤꯕ ꯁ꯭ꯀꯨꯜꯒꯤ ꯄ꯭ꯔꯤꯟꯁꯤꯄꯥꯜꯁꯤꯡ ꯑꯃꯗꯤ ꯃꯔꯨꯑꯣꯏꯅ ꯒꯥꯔꯖꯤꯌꯟꯁꯤꯡꯅ ꯁ꯭ꯀꯨꯜ ꯁ꯭ꯀꯨꯜꯗ ꯆꯠꯄꯤꯗꯨꯅ ꯔꯦꯖꯤꯁꯇ꯭ꯔꯦꯁꯟ ꯐꯤ ꯊꯤꯗꯣꯛꯄꯤꯌꯨ ꯍꯥꯏꯕ ꯋꯥꯐꯝꯁꯤꯃ ꯊꯝꯖꯔꯤ꯫ ꯁ꯭ꯀꯨꯜ 200ꯒ ꯀꯩꯅꯣ ꯇꯧꯕꯁꯤꯗꯤ ꯑꯩꯈꯣꯏ ꯑꯦꯄꯤꯌꯥꯔ ꯇꯧꯔꯦ ꯂꯧ꯫ ꯇꯝꯄꯥꯛꯀꯤ ꯌꯥꯎꯁꯨ ꯑꯗꯨꯝ ꯌꯥꯎꯕ꯫ ꯁꯥꯔ, ꯑꯩꯈꯣꯏꯅ ꯌꯦꯟꯊꯣꯛꯆꯔꯤꯁꯦ ꯑꯗꯨꯝ ꯀꯩꯅꯣ ꯇꯧꯕꯤꯔꯣ꯫ ꯑꯗꯣ ꯑꯩꯈꯣꯏ ꯄ꯭ꯔꯁꯤꯗꯦꯟꯗꯒꯤꯁꯨ ꯈꯔ ꯂꯧꯕꯤꯔꯣ꯫